Hello, welcome everyone. ꯉꯁꯤ ꯑꯩꯅ ꯇꯥꯛꯇꯣꯏꯁꯤꯅ how to create classroom to collect, ꯀꯃꯥꯏꯅ ꯇꯧꯔꯒ ꯍꯣꯝꯋꯥꯔꯛ ꯄꯤꯅꯤ, ꯀꯃꯥꯏꯅ ꯇꯧꯔꯒ ꯍꯣꯝꯋꯥꯔꯛ ꯂꯧꯁꯤꯟꯒꯅꯤ, ꯑꯗꯨ ꯃꯌꯥꯝꯗꯣ ꯉꯁꯤ ꯑꯩ ꯇꯥꯛꯂꯛꯀꯦ꯫ ꯍꯣꯝꯋꯥꯔꯛꯇ ꯅꯠꯇꯦ, ꯀ꯭ꯂꯥꯁ ꯇꯦꯁꯁꯨ ꯂꯧꯕ ꯌꯥꯏ, ꯀ꯭ꯂꯥꯁ ꯇꯦꯁ ꯄꯦꯄꯔꯁꯨ ꯂꯧꯕ ꯌꯥꯏ ꯀꯣ꯫ ꯇꯥꯛꯂꯛꯀꯦ꯫ ꯑꯍꯥꯟꯕꯗꯤ ꯀ꯭ꯂꯥꯁꯔꯨꯝ ꯑꯃ ꯆꯪꯒꯦ ꯍꯥꯏꯔꯗꯤ ꯀ꯭ꯂꯥꯁꯔꯨꯝꯁꯦ ꯗꯥꯎꯟꯂꯣꯗ ꯇꯧ ꯇꯥꯔꯦ꯫ ꯀ꯭ꯂꯥꯁꯔꯨꯝꯁꯦ ꯒꯨꯒꯜ ꯄ꯭ꯂꯦ ꯁ꯭ꯇꯣꯔꯗꯒꯤ ꯗꯥꯎꯟꯂꯣꯗ ꯇꯧꯕ ꯌꯥꯕꯅꯤ꯫ ꯒꯨꯒꯜ ꯄ꯭ꯂꯦ ꯁ꯭ꯇꯣꯔꯗꯒꯤ ꯐꯖꯅ ꯗꯥꯎꯟꯂꯣꯗ ꯇꯧꯔꯣ꯫ ꯗꯥꯎꯟꯂꯣꯗ ꯇꯧꯕꯒꯤꯗꯤ ꯑꯁꯤꯗ ꯒꯨꯒꯜ ꯑꯁꯤꯗ ꯆꯪꯉꯅꯤ꯫ ꯑꯗꯨꯒꯤ ꯃꯇꯨꯡꯗ ꯑꯁꯤꯗ ꯀ꯭ꯂꯥꯁꯔꯨꯝ ꯍꯥꯏꯔꯒ ꯊꯤꯔꯒ ꯑꯗꯨꯝ ꯆꯪꯕ ꯌꯥꯔꯦꯀꯣ꯫ ꯗꯥꯎꯟꯂꯣꯗ, ꯑꯩꯒꯤꯗꯤ ꯗꯥꯎꯟꯂꯣꯗ ꯇꯧ ꯂꯩꯔꯕꯅꯤꯅ ꯑꯁꯤꯗ ꯑꯩ ꯑꯣꯄꯟꯗ ꯅꯝꯃꯒꯦ꯫ ꯑꯣꯄꯟꯗ ꯅꯝꯃꯦ꯫ ꯑꯗꯨꯒꯤ ꯃꯇꯨꯡꯗ ꯑꯁꯤꯗ ꯃꯥꯅ ꯏꯟꯇꯔꯐꯦꯁꯁꯤꯗ ꯌꯥꯎꯔꯛꯏꯁꯦ "Create or join first class", ꯑꯁꯤꯒꯤ ꯃꯈꯥꯗ ꯑꯦꯔꯣ ꯃꯥꯔꯛ ꯑꯃ ꯇꯧꯔꯤꯁꯦ, ꯑꯁꯤꯗ ꯄ꯭ꯂꯁꯁꯤꯗ ꯆꯪꯉꯅꯤ꯫ ꯅꯠꯇ꯭ꯔꯒꯅ "ꯇ꯭ꯔꯥꯏ ꯑꯅꯗꯔ ꯑꯦꯀꯥꯎꯟꯠ" ꯍꯥꯏꯔꯗꯤ ꯑꯩꯒꯤ ꯑꯦꯀꯥꯎꯟꯠ ꯑꯅꯤ ꯂꯩꯔꯝꯃꯗꯤ ꯁꯦꯝ ꯑꯇꯣꯞꯄ ꯑꯦꯀꯥꯎꯟꯠꯇ ꯑꯩꯅ ꯃꯨꯚ ꯇꯧꯕ ꯌꯥꯏꯀꯣ꯫ ꯑꯗꯨꯅ ꯑꯁꯤꯒꯤ ꯕ꯭ꯂꯨ ꯃꯆꯨꯁꯤꯗ ꯅꯝꯃꯅꯤ ꯑꯩꯅ꯫ ꯑꯗꯨ ꯀ꯭ꯔꯤꯌꯦꯠ ꯀ꯭ꯂꯥꯁ, ꯖꯣꯏꯟ ꯀ꯭ꯂꯥꯁ꯫ ꯀ꯭ꯔꯤꯌꯦꯠ ꯀ꯭ꯂꯥꯁꯁꯤꯅ ꯑꯣꯖꯥ ꯃꯌꯥꯝꯒꯤꯅꯤ, ꯖꯣꯏꯟ ꯀ꯭ꯂꯥꯁꯁꯤꯅ ꯁ꯭ꯇꯨꯗꯦꯟꯠꯁꯀꯤꯅꯤ꯫ ꯑꯣꯖꯥꯗꯨꯅ ꯑꯦꯁꯥꯏꯟꯃꯦꯟ ꯄꯤꯗꯣꯏꯗꯣ ꯑꯗꯨ ꯁ꯭ꯇꯨꯗꯦꯟꯠꯁꯅ ꯇꯧꯅꯕꯅꯤꯀꯣ꯫ ꯀ꯭ꯔꯤꯌꯦꯠ ꯀ꯭ꯂꯥꯁꯇ ꯅꯝꯃꯁꯤ꯫ ꯀ꯭ꯔꯤꯌꯦꯠ ꯀ꯭ꯂꯥꯁꯇ ꯅꯝꯃꯦ꯫ ꯑꯁꯤ ꯅꯦꯝ ꯑꯣꯐ the class, ꯑꯩꯅ ꯀ꯭ꯂꯥꯁ 1 ꯂꯧꯔꯁꯨ, 5 ꯂꯧꯔꯁꯨ, ꯀ꯭ꯂꯥꯁ 5 ꯍꯥꯏꯔꯁꯤ꯫ ꯁꯦꯛꯁꯟ ꯍꯥꯏꯔꯁꯤ, ꯁꯦꯛꯁꯟ A, room number 1, exact ꯏꯁꯟꯕ ꯌꯥꯏ꯫ ꯁꯕꯖꯦꯛꯅ ꯀꯔꯝꯕ ꯁꯕꯖꯦꯛꯀꯤꯅꯣ? ꯑꯩꯗꯤ ꯁꯣꯁꯤꯌꯦꯜ ꯁ꯭ꯇꯗꯤꯁ ꯍꯥꯏꯅ ꯏꯔꯒꯦ, ꯁꯣꯁꯤꯌꯦꯜ ꯁ꯭ꯇꯗꯤꯁ ꯍꯥꯏꯅ ꯏꯔꯦ꯫ ꯑꯗꯨꯒ ꯀ꯭ꯔꯤꯌꯦꯠ ꯍꯥꯏꯅ ꯅꯝꯃꯅꯤꯀꯣ꯫ ꯑꯩꯅ ꯄꯤꯅꯤꯡꯕ ꯀ꯭ꯂꯥꯁ, ꯑꯩꯅ ꯗꯔꯀꯥꯔ ꯂꯩꯕ ꯀ꯭ꯂꯥꯁꯇꯣ ꯑꯗꯨꯝ ꯁꯦꯝꯕ ꯌꯥꯏ ꯑꯁꯤꯗ꯫ ꯑꯁꯤ ꯍꯧꯖꯤꯛ ꯀ꯭ꯂꯥꯁꯔꯨꯝ ꯁꯦꯝꯃꯦ꯫ ꯀ꯭ꯂꯥꯁꯔꯨꯝ ꯁꯦꯝꯃꯕꯅꯤꯅ ꯍꯧꯖꯤꯛ ꯑꯩꯒꯤ ꯏꯃꯥꯡꯁꯤꯗ ꯂꯩꯔꯤꯁꯦ ꯃꯊꯛꯁꯤꯗ ꯁꯦꯇꯤꯡ, ꯔꯥꯏꯠ ꯁꯥꯏꯠꯀꯤ ꯃꯊꯛꯁꯤꯗ, ꯑꯗꯨꯒ ꯁꯣꯝꯗꯅ ꯀ꯭ꯂꯥꯁꯦꯁꯅꯦ꯫ ꯀꯔꯝꯕ ꯀ꯭ꯂꯥꯁꯦꯁꯅꯣ ꯑꯩꯅ ꯁꯤꯗ ꯂꯣꯏ ꯊꯤꯕ ꯌꯥꯔꯦ꯫ ꯀ꯭ꯂꯥꯁ 5 ꯈꯛꯇꯅꯤ ꯑꯩꯅ ꯁꯦꯝꯃꯤꯁꯦ, ꯀ꯭ꯂꯥꯁ 5A꯫ ꯑꯗꯨꯒ ꯃꯈꯥꯁꯤꯗꯅ ꯁ꯭ꯇ꯭ꯔꯤꯝꯅꯦ, ꯀ꯭ꯂꯥꯁ ꯋꯥꯔꯛꯅꯦ, ꯄꯤꯄꯜꯅꯦ꯫ ꯄꯤꯄꯜꯗꯗꯤ ꯁ꯭ꯇꯨꯗꯦꯟꯠꯁ ꯃꯌꯥꯝ ꯆꯪꯉꯛꯀꯗꯣꯏꯗꯣ ꯃꯌꯥꯝꯗꯨꯒꯤ ꯗꯤꯇꯦꯜꯁ ꯂꯩꯗꯣꯏꯅꯤ꯫ ꯀ꯭ꯂꯥꯁ ꯋꯥꯔꯛꯁꯤꯗꯅ ꯑꯩꯅ ꯄꯤꯒꯗꯣꯏꯕ ꯀ꯭ꯂꯥꯁ ꯋꯥꯔꯛꯁꯦ ꯀꯔꯤꯅꯣ ꯍꯥꯏꯕꯁꯦ ꯑꯩꯅ ꯄ꯭ꯂꯁ ꯃꯥꯔꯛꯇ ꯅꯝꯃꯦ꯫ ꯑꯦꯁꯥꯏꯟꯃꯦꯟ, ꯀ꯭ꯋꯦꯁꯆꯟ, ꯃꯦꯇꯔꯤꯌꯦꯜ꯫ ꯃꯦꯇꯔꯤꯌꯦꯜꯗꯗꯤ ꯑꯉꯥꯡꯗ ꯄꯥꯟ ꯑꯃ ꯄꯤꯕ ꯌꯥꯏ꯫ ꯑꯦꯁꯥꯏꯟꯃꯦꯟ ꯄꯤꯒꯦ ꯍꯥꯏꯔꯒꯅ ꯉꯁꯥꯏꯒꯤ ꯑꯦꯁꯥꯏꯟꯃꯦꯟ, ꯑꯩꯅ ꯑꯦꯅꯤ ꯑꯦꯁꯥꯏꯟꯃꯦꯟ ꯑꯃ ꯄꯤꯕ ꯌꯥꯏꯀꯣ꯫ ꯑꯩꯅ ꯑꯦꯁꯥꯏꯟꯃꯦꯟ ꯅꯝꯃꯒꯦ꯫ ꯀꯣꯏꯁꯟ ꯄꯤꯔꯗꯤ ꯑꯁꯤ ꯑꯗꯨꯝ ꯅꯝꯗꯣꯏꯅꯤ꯫ ꯑꯦꯁꯥꯏꯟꯃꯦꯟꯗ ꯑꯩꯅ ꯄꯤꯔꯒꯦ, ꯂꯦꯁꯟ 1 ꯍꯥꯏꯅ ꯀꯣ꯫ ꯑꯗꯨꯒ ꯑꯩꯅ ꯁꯤꯗ ꯗꯦꯁꯀ꯭ꯔꯤꯞꯁꯟꯗ ꯑꯩꯅ ꯏꯅꯤꯡꯕꯗꯣ, ꯀꯣꯏꯁꯟ ꯇꯧꯔꯛꯎ ꯈꯣꯠꯂꯨ ꯍꯥꯏꯗꯤ ꯏꯅꯤꯡꯕꯗꯣ ꯏꯕ ꯌꯥꯏꯀꯣ꯫ ꯑꯩꯅ "Do this on time" ꯍꯥꯏꯔꯁꯦ, ꯃꯇꯝ ꯆꯥꯅ ꯁꯕꯃꯤꯠ ꯇꯧꯔꯛꯑꯣ ꯍꯥꯏꯔꯁꯦꯕ ꯀꯣ꯫ ꯗꯦꯁꯀ꯭ꯔꯤꯞꯁꯟꯗ ꯄꯤꯔꯦ, ꯈꯤꯇꯪ ꯑꯩꯅ ꯏꯅꯤꯡꯕ ꯃꯑꯣꯡꯗ ꯏꯕ꯫ ꯑꯗꯣ ꯑꯩꯗꯤ ꯍꯧꯖꯤꯛ ꯑꯦꯁꯥꯏꯟꯃꯦꯟꯁꯦ ꯑꯩꯅ ꯁꯤꯗ ꯄꯤꯗꯣꯏꯅꯤꯅ, ꯑꯩꯅ ꯁꯤꯗ ꯑꯦꯇꯦꯆ ꯐꯥꯏꯜꯁꯤꯗ ꯅꯝꯃꯒꯦ, ꯑꯗꯨꯒ ꯇꯦꯛ ꯐꯣꯇꯣꯗ ꯅꯝꯃꯒꯦ꯫ ꯇꯦꯛ ꯐꯣꯇꯣꯗ ꯅꯝꯃꯒ ꯑꯩꯅ ꯁꯤꯗ ꯀꯣꯏꯁꯟꯁꯦ, ꯑꯩꯅ ꯁꯤꯗ ꯂꯩꯕ ꯀꯣꯏꯁꯟꯁꯦ ꯑꯩꯅ ꯀꯥꯞꯄꯒꯦꯕ ꯁ꯭ꯇꯨꯗꯦꯟꯁꯤꯗ꯫ ꯀꯥꯞꯄꯦ꯫ ꯀꯥꯞꯄꯕꯅꯤꯅ ꯍꯧꯖꯤꯛ ꯃꯊꯛꯁꯤꯗ ꯑꯣꯀꯦ, ꯔꯤꯑꯦꯟꯇ꯭ꯔꯤ ꯑꯣꯀꯦ꯫ ꯌꯥꯅꯤꯡꯗ꯭ꯔꯒꯅ, ꯐꯖꯗ꯭ꯔꯦ ꯍꯥꯏꯔꯒꯅ ꯔꯤꯑꯦꯟꯇ꯭ꯔꯤ ꯇꯧꯕꯤꯔꯣ, ꯌꯥꯅꯤ ꯍꯥꯏꯔꯒꯅ ꯑꯣꯀꯦ ꯅꯝꯃꯁꯦ꯫ ꯑꯩꯗꯤ ꯑꯣꯀꯦ ꯅꯝꯃꯒꯦ꯫ ꯑꯣꯀꯦ ꯅꯝꯃꯦ꯫ ꯍꯧꯖꯤꯛ ꯑꯃꯨꯛ ꯆꯪꯉꯦ, ꯉꯁꯥꯏꯒꯤ ꯑꯦꯁꯥꯏꯟꯃꯦꯟꯁꯦ ꯆꯪꯉꯦ꯫ ꯑꯦꯁꯥꯏꯟꯃꯦꯟꯁꯦ ꯆꯪꯉꯕꯅꯤꯅ ꯑꯩ ꯌꯦꯡꯒꯦꯁꯨ ꯌꯥꯏꯀꯣ꯫ ꯑꯁꯤꯗ student can view, student can edit, make copy for each student, ꯑꯉꯥꯡ ꯑꯃꯃꯝꯗ ꯊꯥꯒꯦꯁꯨ ꯌꯥꯏ꯫ ꯁ꯭ꯇꯨꯗꯦꯟ ꯀꯦꯟ ꯚ꯭ꯌꯨ ꯍꯥꯏꯗ ꯅꯝꯕꯗ ꯁ꯭ꯇꯨꯗꯦꯟꯁ ꯃꯌꯥꯝꯅ ꯎꯗꯣꯏꯅꯤ, ꯀꯦꯟ ꯚ꯭ꯌꯨꯗ ꯅꯝꯃꯁꯤ ꯀꯣ꯫ ꯑꯗꯨꯒ ꯑꯁꯤꯗ ꯃꯥꯔꯛꯁꯦ ꯄꯣꯏꯟꯠ ꯁꯤꯁꯇꯦꯝ ꯁꯦꯝꯒꯦꯁꯨ ꯌꯥꯏ꯫ ꯄꯣꯏꯟꯠ ꯁꯤꯁꯇꯦꯝ ꯁꯦꯝꯒꯦ ꯍꯥꯏꯅ ꯃꯊꯛꯇ ꯍꯥꯞꯅꯤꯡꯕ ꯄꯣꯏꯟꯠ 10 ꯃꯥꯔꯛꯁ ꯍꯥꯞꯀꯦꯔꯥ, ꯁꯦꯞ ꯅꯝꯃꯣ꯫ ꯄꯣꯏꯟꯠꯁ ꯄꯤꯅꯤꯡꯗꯦ ꯍꯥꯏꯔꯒꯅ ꯑꯟꯒ꯭ꯔꯦꯗꯇ ꯅꯝꯃꯒ ꯁꯦꯞ ꯇꯧꯁꯜꯂꯁꯤ, ꯄꯣꯏꯟꯠ ꯄꯤꯔꯔꯣꯏ꯫ ꯗ꯭ꯌꯨ ꯗꯦꯠꯁꯤꯅ ꯉꯁꯥꯏꯒꯤ ꯑꯩ ꯐ꯭ꯔꯥꯏꯗꯦꯗ ꯄꯤꯔꯛꯑꯣ ꯍꯥꯏꯅ ꯍꯥꯏꯔꯒꯦ꯫ ꯐ꯭ꯔꯥꯏꯗꯦꯗ ꯅꯝꯕꯤꯔꯣ꯫ ꯐ꯭ꯔꯥꯏꯗꯦꯒꯤ ꯄꯨꯡ 12ꯒꯤ, ꯅꯨꯡꯗꯥꯡꯒꯤ ꯄꯨꯡ 12ꯒꯤ ꯃꯅꯨꯡꯗ ꯃꯥ ꯄꯤꯔꯛꯇ꯭ꯔꯗꯤ ꯂꯧꯁꯤꯟꯕ ꯌꯥꯔꯔꯣꯏꯗꯕꯅꯦꯕꯀꯣ꯫ ꯑꯦꯁꯥꯏꯟꯃꯦꯟ ꯍꯥꯏꯅ ꯍꯥꯞꯆꯤꯟꯈ꯭ꯔꯦ꯫ ꯍꯧꯖꯤꯛ ꯑꯦꯁꯥꯏꯟꯃꯦꯟꯁꯦ ꯊꯥꯈꯤꯗꯧꯔꯕꯅꯦꯕꯀꯣ꯫ ꯃꯊꯛꯀꯤ ꯑꯦꯇꯦꯆ ꯑꯗꯨꯒ ꯁꯦꯟ ꯐꯥꯏꯜꯁꯤꯗ ꯅꯝꯃꯅꯤ꯫ ꯁꯦꯟ ꯐꯥꯏꯜꯗ ꯅꯝꯃꯀꯥꯟꯗ ꯑꯦꯁꯥꯏꯟꯃꯦꯟꯁꯦ ꯑꯦꯁꯥꯏꯟ ꯇꯧꯈꯤꯗꯣꯏꯅꯦꯕ꯫ ꯀꯅꯥꯏ ꯃꯅꯥꯛ ꯆꯠꯈ꯭ꯔꯅꯤ? ꯁ꯭ꯇꯨꯗꯦꯟꯒꯤ ꯃꯅꯥꯛ ꯆꯠꯈꯤꯗꯧꯔꯕꯅꯦꯕ꯫ ꯂꯦꯁꯟ 1ꯒꯤꯗ ꯑꯦꯁꯥꯏꯟꯃꯦꯟ ꯆꯠꯈ꯭ꯔꯦ ꯍꯥꯏꯅ ꯍꯥꯏꯔꯤꯅꯦꯕ꯫ ꯑꯗꯨꯗꯤ ꯑꯩꯉꯣꯟꯗꯗꯤ ꯁ꯭ꯇꯨꯗꯦꯟ ꯑꯃꯁꯨ ꯂꯩꯇ꯭ꯔꯤꯗꯅ ꯍꯧꯖꯤꯛ꯫ ꯁ꯭ꯇꯨꯗꯦꯟ ꯂꯩꯇꯕꯅꯤꯅ ꯑꯩꯅ ꯑꯁꯤꯒꯤ ꯏꯟꯚꯥꯏꯠꯇ ꯇꯧꯔꯒꯁꯨ ꯅꯝꯕ ꯌꯥꯏ꯫ ꯑꯁꯤꯒꯤ ꯏꯟꯚꯥꯏꯠꯇ ꯇꯧꯔꯒ ꯀꯣꯄꯤ ꯂꯤꯡꯛ ꯇꯧꯔꯒ ꯅꯝꯕꯁꯨ ꯌꯥꯏ, ꯅꯠꯇ꯭ꯔꯒ ꯁꯦꯌꯔ ꯇꯧꯕꯁꯨ ꯌꯥꯅꯦꯕ꯫ ꯁꯦꯌꯔ ꯇꯧꯔꯒꯅ ꯉꯁꯥꯏꯒꯤ ꯑꯁꯤꯒꯤ ꯁꯦꯌꯔꯁꯦ ꯅꯝꯃꯁꯤ, ꯁꯤꯌꯔ ꯅꯝꯃꯁꯨ ꯌꯥꯏ꯫ ꯁꯤꯌꯔ ꯅꯝꯃꯒꯅ ꯃꯊꯛꯇ ꯏꯃꯦꯜ ID ꯄꯤ ꯇꯥꯔꯦ ꯀꯣ꯫ ꯑꯁꯤꯗ ꯑꯩꯅ ꯋꯥꯠꯁꯑꯦꯞ ꯁꯤꯌꯔ ꯇꯧꯈ꯭ꯔꯕꯅꯤꯀꯣ꯫ ꯍꯧꯖꯤꯛ ꯅꯦꯝ, ꯏꯃꯦꯜ IDꯁꯨ ꯁꯤꯌꯔ ꯇꯧꯕ ꯌꯥꯏ꯫ ꯑꯗꯨ ꯅꯠꯇ꯭ꯔꯒ ꯑꯩ ꯋꯥꯠꯁꯑꯦꯞꯇ ꯇꯧꯒꯦ꯫ ꯋꯥꯠꯁꯑꯦꯞꯇ ꯁꯤꯌꯔ ꯇꯧꯒꯦ꯫ ꯋꯥꯠꯁꯑꯦꯞꯇ ꯁꯤꯌꯔ ꯇꯧꯗꯣꯏꯁꯦ ꯍꯧꯖꯤꯛ ꯁꯤꯌꯔꯗ ꯆꯠꯈ꯭ꯔꯅꯦꯕ꯫ ꯒꯨꯒꯜ ꯀ꯭ꯂꯥꯁꯔꯨꯝꯗ ꯑꯩꯅ ꯁꯤꯗ ꯏꯅꯤꯡꯕ ꯏꯕ ꯌꯥꯏ ꯑꯃꯨꯛ꯫ ꯖꯣꯏꯟ ꯀ꯭ꯂꯥꯁ ꯍꯥꯏꯅ ꯏꯔꯁꯦꯕ꯫ ꯖꯣꯏꯟ ꯀ꯭ꯂꯥꯁ ꯅꯠꯇ꯭ꯔꯥ? ꯖꯣꯏꯟ ꯀ꯭ꯂꯥꯁ ꯍꯥꯏꯅ ꯏꯔꯦ꯫ ꯑꯗꯨ ꯊꯥꯈꯤꯕ ꯌꯥꯔꯦꯕ꯫ ꯒ꯭ꯌꯥꯟ ꯇꯥꯕ꯭ꯔꯥ? ꯑꯗꯨꯒ ꯀꯩꯅꯣꯝꯃ ꯍꯥꯏꯍꯧꯒꯦ꯫ ꯉꯁꯥꯏ ꯀ꯭ꯂꯥꯁꯔꯨꯝꯒꯤꯗ ꯑꯁꯤꯒꯤ ꯂꯤꯡꯛꯇ ꯅꯝꯃꯁꯨ ꯑꯗꯨꯝ ꯆꯪꯈꯤꯗꯧꯔꯕꯅꯤꯀꯣ꯫ ꯕꯥꯏ ꯆꯥꯟꯁ ꯁ꯭ꯇꯨꯗꯦꯟꯁꯤꯅ ꯑꯦꯞꯁꯦ ꯗꯥꯎꯟꯂꯣꯗ ꯇꯧꯔꯦ, ꯂꯤꯡꯛꯁꯦ ꯐꯪꯍꯧꯗ꯭ꯔꯦ ꯍꯥꯏꯅ ꯈꯜꯂꯗꯤ, ꯃꯉꯣꯟꯗ ꯀꯣꯗ ꯄꯤꯌꯨ ꯍꯥꯏꯔꯛꯀꯅꯦꯕ, ꯀ꯭ꯂꯥꯁꯔꯨꯝꯒꯤ ꯀꯣꯗ꯫ ꯀ꯭ꯂꯥꯁ 5ꯀꯤ SSTꯒꯤ ꯀ꯭ꯂꯥꯁꯔꯨꯝꯒꯤ ꯀꯣꯗ ꯄꯤꯔꯛꯎ, ꯅꯠꯇ꯭ꯔꯗꯤ ꯆꯪꯕ ꯌꯥꯔꯣꯏ, ꯄꯥꯁꯋꯥꯔꯗ ꯄꯤꯔꯛꯎ ꯍꯥꯏꯔꯛꯀꯅꯦꯕ꯫ ꯄꯥꯁꯋꯥꯔꯗꯁꯦ ꯀꯩꯅꯣ? ꯏꯀ꯭ꯋꯦꯜ ꯇꯨꯒꯤ ꯃꯅꯥꯛꯇ ꯂꯩꯁꯦ, NOBFQBH꯫ ꯑꯁꯤ ꯄꯤꯊꯣꯛꯈ꯭ꯔ ꯂꯣꯏꯔꯦ ꯑꯉꯥꯡꯗꯨꯗ꯫ ꯑꯉꯥꯡꯗꯨꯅ ꯑꯁꯤꯒꯤ ꯀꯣꯗꯁꯦ ꯅꯝꯁꯤꯜꯂꯒ ꯃꯥ ꯆꯪꯉꯛꯀꯗꯣꯏꯅꯦꯕ ꯀ꯭ꯂꯥꯁꯇ꯫ ꯒ꯭ꯌꯥꯟ ꯇꯥꯅꯤꯀꯣ? ꯍꯧꯖꯤꯛ ꯑꯩ ꯑꯁꯤ ꯁꯦꯟ ꯇꯧꯔꯒꯦ꯫ ꯁꯦꯟ ꯇꯧꯔꯕꯅꯤꯅ ꯍꯧꯖꯤꯛ ꯑꯩ ꯑꯃꯨꯛ ꯀꯃꯥꯏꯅ ꯇꯧꯔꯒ ꯆꯪꯉꯛꯀꯗꯣꯏꯅꯣ ꯍꯥꯏꯕꯗꯣ ꯑꯩ ꯍꯧꯖꯤꯛ ꯎꯠꯂꯛꯀꯦ ꯉꯥꯏꯍꯥꯛꯇꯪ ꯂꯩꯔꯒ ꯀꯣ꯫ ꯍꯧꯖꯤꯛ ꯑꯩꯅ ꯍꯥꯏꯔꯝꯕꯗꯣ, ꯍꯧꯖꯤꯛꯀꯤ ꯐꯥꯏꯜ ꯊꯥꯈꯤꯕ ꯄꯣꯠꯇꯨꯗ ꯁ꯭ꯇꯨꯗꯦꯟꯅ ꯆꯪꯉꯛꯀꯗꯣꯏꯅꯦꯕ, ꯅꯠꯇ꯭ꯔꯥ? ꯁ꯭ꯇꯨꯗꯦꯟꯅ ꯆꯪꯒꯦ ꯍꯥꯏꯔꯗꯤ ꯁ꯭ꯇꯨꯗꯦꯟꯁꯨ ꯉꯁꯥꯏꯒꯤ ꯀ꯭ꯂꯥꯁꯔꯨꯝꯁꯦ ꯗꯥꯎꯟꯂꯣꯗ ꯇꯧꯗꯣꯏꯅꯦꯕ꯫ ꯁ꯭ꯇꯨꯗꯦꯟꯁꯤꯅ ꯀ꯭ꯂꯥꯁꯔꯨꯝꯁꯦ ꯗꯥꯎꯟꯂꯣꯗ ꯇꯧꯔꯝꯒꯗꯣꯏꯅꯤ꯫ ꯗꯥꯎꯟꯂꯣꯗ ꯇꯧꯔꯕꯅꯤꯅ ꯃꯥꯒꯤꯁꯨ ꯏꯟꯇꯔꯐꯦꯁꯁꯤꯗ, ꯐꯣꯟꯁꯤꯗ ꯑꯗꯨꯝ ꯀ꯭ꯂꯥꯁꯔꯨꯝꯁꯦ ꯌꯥꯎꯔꯝꯃꯅꯤ꯫ ꯑꯩꯁꯨ ꯁꯤꯗ ꯀ꯭ꯂꯥꯁꯔꯨꯝ ꯌꯥꯎꯔꯤꯁꯦ꯫ ꯀ꯭ꯂꯥꯁꯔꯨꯝꯁꯤꯗ ꯃꯥꯅ ꯅꯝꯃꯁꯨ ꯌꯥꯔꯦ ꯍꯧꯖꯤꯛ ꯀꯣ, ꯀ꯭ꯂꯥꯁꯔꯨꯝꯗ ꯂꯩꯖꯔꯕꯅꯤꯅ꯫ ꯍꯧꯖꯤꯛ ꯑꯩꯈꯣꯏꯅ ꯆꯪꯗꯣꯏꯁꯤꯗꯤ ꯀ꯭ꯂꯥꯁꯔꯨꯝꯒꯤ ꯊ꯭ꯔꯨꯅꯁꯨ ꯆꯪꯕ ꯌꯥꯔꯦ꯫ ꯆꯪꯉꯣꯏ ꯍꯥꯏꯔꯒꯅ ꯉꯁꯥꯏ ꯂꯤꯡꯛꯇꯨꯗꯤ ꯀꯥꯏ ꯂꯩ? ꯋꯥꯠꯁꯑꯦꯞꯇ꯫ ꯋꯥꯠꯁꯑꯦꯞꯇ ꯂꯤꯡꯛ ꯂꯩꯕꯅꯤꯅ ꯋꯥꯠꯁꯑꯦꯞꯀꯤ ꯂꯤꯡꯛꯀꯤ ꯊ꯭ꯔꯨꯅ ꯆꯪꯉꯛꯀꯗꯣꯏꯅꯦꯕ ꯀꯣ꯫ ꯃꯈꯥꯒꯤꯁꯤꯅꯤ, ꯂꯤꯡꯛꯁꯦ ꯑꯩ ꯅꯝꯃꯒꯦ, ꯖꯣꯏꯟ ꯀ꯭ꯂꯥꯁ ꯍꯥꯏꯅ ꯍꯥꯏꯁꯦ꯫ ꯑꯁꯤꯗ ꯊꯛ ꯅꯝꯃꯦ꯫ ꯑꯩꯅ ꯍꯧꯖꯤꯛ ꯆꯪꯗꯣꯏꯁꯦ ꯀ꯭ꯂꯥꯁꯔꯨꯝ꯫ ꯀ꯭ꯂꯥꯁꯔꯨꯝꯗ ꯉꯁꯥꯏꯒꯤ ꯁꯣꯁꯦꯜ ꯁ꯭ꯇꯗꯤꯁꯇꯣ ꯂꯩꯔꯝꯒꯗꯣꯏꯅꯤ꯫ ꯉꯁꯥꯏ ꯑꯩꯅ ꯀꯔꯤ ꯍꯥꯏ? ꯀ꯭ꯔꯤꯌꯦꯠ ꯀ꯭ꯂꯥꯁꯁꯤꯅ ꯑꯣꯖꯥꯒꯤꯅꯤ, ꯑꯗꯨꯒ ꯖꯣꯏꯟ ꯀ꯭ꯂꯥꯁꯁꯤꯅ ꯁ꯭ꯇꯨꯗꯦꯟꯒꯤꯅꯤ꯫ ꯑꯩꯗꯤ ꯍꯧꯖꯤꯛ ꯁ꯭ꯇꯨꯗꯦꯟ ꯑꯣꯏꯗꯣꯏꯅꯤꯗꯅ, ꯖꯣꯏꯟ ꯀ꯭ꯂꯥꯁꯁꯤꯗ ꯅꯝꯃꯒꯦꯕ꯫ ꯖꯣꯏꯟ ꯀ꯭ꯂꯥꯁꯇ ꯅꯝꯃꯦ꯫ ꯍꯧꯖꯤꯛ ꯁ꯭ꯇꯨꯗꯦꯟꯒꯤ ꯃꯃꯥꯡꯁꯤꯗ ꯂꯩꯔꯝꯒꯗꯣꯏꯁꯦ ꯁꯨꯃꯥꯏꯅ ꯂꯩꯗꯣꯏꯅꯦꯕ꯫ ꯑꯩꯈꯣꯏ ꯁ꯭ꯇꯨꯗꯦꯟꯒꯤ ꯃꯃꯥꯡꯁꯤꯗ꯫ ꯑꯗꯨꯅ ꯁ꯭ꯇꯨꯗꯦꯟꯅ ꯎꯗꯣꯏꯅꯦ, ꯑꯣ, ꯅ꯭ꯌꯨ ꯑꯦꯁꯥꯏꯟꯃꯦꯟ ꯂꯩꯔꯝꯃꯦ, ꯂꯦꯁꯟ ꯅꯝꯕꯔ 1ꯒꯤ ꯑꯦꯁꯥꯏꯟꯃꯦꯟ ꯂꯩꯔꯝꯃꯦ꯫ ꯑꯦꯁꯥꯏꯟꯃꯦꯟꯁꯦ ꯃꯥ ꯅꯝꯃꯅꯦꯕ꯫ ꯑꯦꯁꯥꯏꯟꯃꯦꯟꯁꯦ ꯅꯝꯃꯀꯥꯟꯗ "Do on this on time" ꯍꯥꯏꯔꯦ, ꯑꯦꯁꯥꯏꯟꯃꯦꯟ ꯑꯅꯤ ꯂꯩꯔꯝꯃꯦ꯫ ꯌꯦꯁ, ꯑꯦꯁꯥꯏꯟ ꯇꯧꯔꯛꯑꯕꯅꯤ꯫ ꯑꯦꯁꯥꯏꯟ ꯇꯧꯔꯛꯄ ꯄꯣꯠꯁꯦ ꯍꯧꯖꯤꯛ ꯃꯥꯅ ꯄꯥꯔꯅꯤ꯫ ꯑꯁꯤꯗ ꯃꯥꯅ ꯄꯥꯊꯣꯛꯑꯅꯤ, ꯀꯣꯏꯁꯟꯁꯦ ꯀꯃꯥꯏ ꯀꯃꯥꯏ ꯇꯧꯕꯅꯣ, ꯀꯣꯄꯤꯗ ꯁꯤꯟꯗꯣꯛꯄ꯭ꯔꯥ, ꯀꯗꯥꯏꯗ ꯁꯤꯟꯗꯣꯛꯄ꯭ꯔꯥ ꯃꯥꯅ ꯇꯧꯔꯅꯤ꯫ ꯇꯧꯔ ꯃꯇꯨꯡꯗ ꯃꯥꯅ ꯀꯣꯄꯤꯗ ꯂꯣꯏ ꯏꯊꯣꯛꯄ ꯂꯣꯏꯔꯦ ꯍꯥꯏꯔꯀꯥꯟꯗ, "your work" ꯍꯥꯏꯅ ꯌꯥꯎꯕ꯭ꯔꯥ, "ꯑꯦꯁꯥꯏꯟ" ꯍꯥꯏꯅ ꯇꯧꯔꯤꯁꯦ, ꯑꯁꯤꯒꯤ ꯑꯦꯔꯣꯁꯦ ꯊꯛ ꯅꯝꯃꯅꯦꯕ꯫ ꯅꯝꯕ ꯀꯥꯟꯗ "ꯑꯦꯗ ꯑꯦꯇꯦꯆ", ꯑꯦꯗ ꯑꯦꯇꯦꯆ, ꯑꯦꯗ ꯑꯦꯇꯦꯆꯁꯤꯗ ꯅꯝꯕ ꯀꯥꯟꯗ ꯉꯁꯥꯏꯒꯤ ꯃꯥꯅ ꯇꯧꯕ ꯍꯣꯝꯋꯥꯔꯛꯇꯣ ꯃꯥ ꯐꯣꯇꯣ ꯀꯥꯞꯈꯠꯂꯛꯀꯗꯣꯏꯅꯦꯕ꯫ ꯑꯩ ꯁꯄꯣꯁ ꯑꯩꯅ ꯇꯦꯛ ꯐꯣꯇꯣ ꯅꯝꯃꯦ, ꯅꯠꯇ꯭ꯔꯥ? ꯇꯦꯛ ꯐꯣꯇꯣ ꯅꯝꯃꯒ ꯃꯥ ꯍꯧꯖꯤꯛ ꯀꯥꯞꯇꯧꯔꯕꯅꯤ꯫ ꯉꯁꯥꯏ ꯍꯣꯝꯋꯥꯔꯛꯁꯦ ꯂꯣꯏꯁꯜꯂꯦ ꯃꯥꯅ꯫ ꯑꯦꯛꯖꯥꯝꯄꯜꯅꯤꯀꯣ, ꯑꯁꯤꯗ ꯃꯥꯅ ꯐꯣꯇꯣꯁꯦ ꯀꯥꯞꯁꯜꯂꯅꯦꯕ, ꯇꯛ ꯇꯧꯔꯒ꯫ ꯃꯥ ꯐꯣꯇꯣ ꯀꯥꯞꯄꯦ, ꯑꯃꯨꯛ ꯑꯣꯀꯦ ꯇꯧꯔꯒ ꯅꯝꯃꯅꯤ꯫ ꯑꯣꯀꯦ ꯇꯧꯔꯒ ꯅꯝꯕꯁꯤꯗ ꯉꯁꯥꯏꯒꯤ ꯐꯥꯏꯜꯁꯦ ꯑꯞꯂꯣꯗ ꯇꯧꯈꯤꯗꯣꯏꯅꯦ, ꯋꯥꯠꯁꯑꯦꯞꯇ ꯇꯧꯕ ꯇꯥꯏꯞꯇ꯫ ꯐꯥꯏꯜꯁꯦ ꯆꯪꯉꯛꯑꯦ ꯍꯧꯖꯤꯛ꯫ ꯐꯥꯏꯜꯁꯦ ꯆꯪꯉꯕꯅꯤꯅ ꯄꯦꯖ ꯑꯃꯈꯛꯇꯅꯤ ꯁꯤꯗ ꯀꯥꯞꯄꯤꯁꯦ, ꯅꯠꯇ꯭ꯔꯥ? ꯑꯩꯒꯤ ꯀꯣꯏꯁꯟꯁꯦ ꯄꯦꯖ 10ꯃꯨꯛ ꯂꯩꯔꯁꯨ, ꯑꯃ ꯂꯩꯔꯁꯨ, add attach, add attach, add ꯑꯦꯇꯦꯆꯇ ꯇꯧꯅꯤ, ꯐꯣꯇꯣ ꯑꯃꯨꯛ ꯀꯥꯞꯀꯅꯤ꯫ ꯑꯗꯩꯗꯤ ꯁꯨꯃꯥꯏꯅ ꯑꯃꯨꯛ ꯂꯣꯗ ꯇꯧꯔꯛꯀꯅꯤ, ꯑꯦꯗ ꯑꯦꯇꯦꯆ ꯑꯃꯨꯛ ꯇꯧꯅꯤ, ꯐꯣꯇꯣ ꯑꯃꯨꯛ ꯀꯥꯞꯀꯅꯤ, ꯑꯃꯨꯛ ꯂꯣꯗ ꯇꯧꯔꯛꯀꯅꯤ꯫ ꯑꯗꯨꯃꯥꯏꯅ ꯇꯧꯔꯕ ꯃꯇꯨꯡꯁꯤꯗ ꯀꯃꯥꯏꯅ ꯇꯧꯅꯤ ꯍꯥꯏꯕꯗ, ꯑꯁꯤꯗ ꯇꯔꯟ ꯏꯟ ꯍꯥꯏꯅ ꯑꯃ ꯌꯥꯎꯕ꯭ꯔꯥ? ꯍꯧꯖꯤꯛ ꯃꯥꯁꯤ ꯁꯄꯣꯁ ꯂꯣꯏꯔꯦꯕ ꯐꯣꯇꯣ ꯀꯥꯞꯄ, ꯃꯥꯏꯗꯤ ꯄꯦꯖ ꯑꯃꯈꯛꯇꯅꯤꯅ꯫ ꯄꯦꯖ ꯑꯅꯤ ꯁꯨꯔꯒꯅ ꯑꯦꯗ ꯑꯦꯇꯦꯆꯁꯤꯗ ꯅꯝꯃꯅꯤ, ꯁꯦꯝ ꯄ꯭ꯔꯣꯁꯦꯁ ꯑꯃꯨꯛ ꯇꯧꯗꯣꯏꯅꯤ, ꯂꯣꯗ ꯇꯧꯕ ꯉꯥꯏꯔꯅꯤ꯫ ꯑꯗꯨꯒꯤ ꯃꯇꯨꯡꯗ ꯁꯄꯣꯁ ꯂꯣꯏꯔꯦ, ꯍꯧꯖꯤꯛ ꯇꯔꯟ ꯏꯟꯗ ꯅꯝꯃꯅꯦꯕ꯫ ꯇꯔꯟ ꯏꯟꯗ, "Turn in your work, one attach to be submitted for lesson 1"꯫ ꯀꯣꯏꯁꯟ ꯑꯃꯈꯛꯇꯅꯤ, ꯄꯦꯖ ꯑꯃꯈꯛꯇꯅꯤ ꯃꯥꯅ ꯍꯥꯏꯁꯦ꯫ ꯑꯗꯣ ꯄꯦꯖ ꯑꯅꯤ ꯑꯣꯏꯔꯒꯅ ꯃꯥꯅ ꯁꯤ ꯏꯔꯛꯀꯅꯦꯕ, ꯄꯦꯖ ꯑꯅꯤꯅꯤ, ꯄꯦꯖ ꯑꯍꯨꯝꯅꯤ ꯍꯥꯏꯅ꯫ ꯑꯗꯣ ꯑꯩꯗꯤ ꯄꯦꯖ ꯑꯃꯈꯛꯇꯅꯤꯅ ꯇꯔꯟ ꯏꯟ ꯇꯧꯔꯒꯦꯕ꯫ ꯇꯔꯟ ꯏꯟ ꯇꯧꯔꯕꯅꯤꯅ ꯍꯧꯖꯤꯛ ꯑꯁꯤꯒꯤ ꯄꯣꯠꯁꯦ ꯑꯣꯖꯥꯒꯤ ꯃꯅꯥꯛꯇ ꯌꯧꯈ꯭ꯔꯕꯅꯦꯕ, ꯅꯠꯇ꯭ꯔꯥ? ꯑꯣꯖꯥꯒꯤ ꯃꯅꯥꯛꯇ ꯌꯧꯈ꯭ꯔꯦ꯫ ꯑꯧ, ꯑꯩꯁꯦ ꯑꯃꯨꯛ ꯈꯜꯂꯦꯕ, ꯑꯣ, ꯑꯩꯅ ꯇꯧꯈꯤꯕꯁꯦ ꯂꯥꯜꯂꯦ ꯍꯥꯏꯔꯗꯤ ꯑꯟꯁꯕꯃꯤꯠꯁꯤꯗ ꯑꯃꯨꯛ ꯅꯝꯃꯒ ꯑꯩ ꯑꯁꯤꯁꯦ ꯊꯥꯗ꯭ꯔꯁꯨ ꯌꯥꯏꯑꯕ꯫ ꯁ꯭ꯇꯨꯗꯦꯟꯁꯤꯒꯤ ꯄꯦꯄꯔꯁꯦ ꯍꯧꯖꯤꯛ ꯑꯣꯖꯥꯒꯤ ꯃꯅꯥꯛꯇ ꯌꯧꯈ꯭ꯔꯕꯅꯦ꯫ ꯑꯣꯖꯥꯅ ꯑꯃꯨꯛ ꯀꯃꯥꯏꯅ ꯇꯧꯒꯦ ꯍꯥꯏꯕꯅ ꯌꯦꯡꯁꯤ꯫ ꯍꯧꯖꯤꯛꯅ ꯉꯁꯥꯏꯒꯤ ꯄꯣꯠ ꯊꯥꯈꯤꯕꯗꯨ ꯁ꯭ꯇꯨꯗꯦꯟꯁꯤꯅ ꯑꯣꯖꯥꯒꯤ ꯃꯅꯥꯛꯇ ꯀꯃꯥꯏꯅ ꯂꯥꯛꯀꯦ ꯍꯥꯏꯕꯗꯨ ꯌꯦꯡꯁꯤꯀꯣ꯫ ꯑꯣꯖꯥꯒꯤ ꯃꯅꯥꯛꯇ ꯍꯧꯖꯤꯛ ꯂꯩꯔꯝꯒꯗꯣꯏꯁꯦ ꯉꯁꯥꯏꯒꯤ ꯀ꯭ꯂꯥꯁꯔꯨꯝꯗ ꯆꯪꯉꯒ ꯃꯥꯁꯦ ꯂꯩꯔꯝꯒꯗꯣꯏꯅꯦꯕ꯫ ꯃꯉꯣꯟꯗ ꯃꯦꯁꯦꯖꯁꯨ ꯂꯥꯛꯑꯝꯃꯅꯤ, ꯏꯃꯦꯜꯗ ꯃꯦꯁꯦꯖ ꯂꯥꯛꯑꯝꯒꯗꯣꯏꯅꯦ꯫ ꯑꯗꯣ ꯑꯩ ꯏꯃꯦꯜꯗꯤ ꯍꯥꯡꯉꯔꯣꯏ꯫ ꯑꯗꯨꯅ ꯁꯤꯗ ꯀ꯭ꯂꯥꯁꯔꯨꯝꯁꯦ ꯅꯝꯃꯁꯤ꯫ ꯀ꯭ꯂꯥꯁꯔꯨꯝꯁꯦ ꯅꯝꯕ ꯀꯥꯟꯗ ꯉꯁꯥꯏꯒꯤ ꯑꯁꯤꯗ ꯂꯦꯁꯟ 1 ꯌꯥꯎꯏꯀꯣ꯫ ꯑꯩꯅ ꯀ꯭ꯂꯥꯁꯔꯨꯝꯁꯤꯗ ꯅꯝꯃꯒꯦ꯫ ꯂꯦꯁꯟ 1ꯁꯤꯗ ꯀꯅꯥ ꯀꯅꯥꯅ ꯑꯦꯁꯥꯏꯟꯃꯦꯟ ꯄꯤꯈꯠꯂꯛꯑꯦ ꯍꯥꯏꯕꯁꯨ ꯌꯥꯎꯔꯛꯑꯅꯦꯕ꯫ ꯄꯤꯄꯜ ꯍꯥꯏꯅ ꯑꯃ ꯌꯥꯎꯕ꯭ꯔꯥ? ꯀ꯭ꯂꯥꯁ ꯋꯥꯔꯛꯇ ꯍꯥꯟꯅ ꯌꯦꯡꯉꯁꯤ꯫ ꯂꯦꯁꯟ 1ꯅꯤ ꯄꯤꯈ꯭ꯔꯦ꯫ ꯄꯤꯄꯜꯗ ꯌꯦꯡꯉꯁꯤ꯫ ꯄꯤꯄꯜꯗ ꯉꯁꯥꯏ ꯑꯩꯅ ꯍꯥꯏꯕꯗꯣ ꯁꯪꯒꯤꯇꯥ ꯍꯥꯏꯅ ꯌꯥꯎꯔꯛꯇ꯭ꯔꯥ? ꯁꯪꯒꯤꯇꯥ ꯍꯥꯏꯅ ꯌꯥꯎꯔꯛꯏꯁꯦ ꯑꯁꯤ ꯄꯤꯄꯜꯅꯦꯕ꯫ ꯑꯁꯤꯗ ꯃꯥꯅ ꯂꯦꯁꯟ ꯅꯝꯕꯔ 1 ꯍꯦꯟꯗꯦꯗ ꯏꯟ ꯇꯧꯔꯛꯑꯦꯕ ꯍꯧꯖꯤꯛ ꯑꯩꯉꯣꯟꯗ꯫ ꯑꯩꯅ ꯍꯦꯟꯗꯦꯗ ꯏꯟꯁꯤꯗ ꯅꯝꯃꯅꯤ꯫ ꯉꯁꯥꯏ ꯃꯥꯅ ꯊꯥꯔꯛꯏ ꯄꯣꯠꯇꯣ ꯀꯔꯤꯅꯣ ꯍꯥꯏꯅ ꯑꯩꯅ ꯁꯤꯗ ꯐꯥꯛꯑꯒ ꯑꯃꯨꯛ ꯌꯦꯡꯉꯅꯤ꯫ ꯍꯧꯖꯤꯛ ꯊꯣꯛꯂꯛꯑꯦ꯫ ꯊꯣꯛꯂꯛꯑꯕꯅꯦ꯫ ꯍꯧꯖꯤꯛ ꯑꯩꯅ ꯌꯦꯡꯗꯣꯏꯁꯦ, ꯑꯣ, ꯆꯨꯝꯃꯦ꯫ ꯑꯁꯤꯗ ꯀꯣꯂꯣꯝꯒꯤ ꯃꯥꯔꯛ ꯃꯊꯛꯇ ꯑꯃ ꯂꯩꯔꯤꯁꯦ, ꯀꯣꯂꯣꯝꯁꯦ ꯄꯥꯏꯈꯠꯂꯅꯤ꯫ ꯀꯣꯂꯣꯝꯁꯦ ꯄꯥꯏꯈꯠꯂꯒ ꯑꯩꯅ ꯑꯁꯤꯒꯤ ꯃꯐꯝꯁꯦ ꯂꯥꯜꯂꯤ, ꯅꯠꯇ꯭ꯔꯒ ꯑꯁꯤꯅ ꯆꯨꯝꯃꯤ, ꯁꯨꯃꯥꯏꯅ ꯆꯨꯝꯃꯤ, ꯈꯤꯇꯪ ꯆꯥꯎꯍꯜꯂꯒ ꯀꯣ, ꯑꯁꯤꯒꯤ ꯁ꯭ꯂꯣꯞꯁꯤꯅ ꯂꯥꯜꯂꯤꯒ ꯍꯥꯏꯕꯁꯦ ꯁꯨꯃꯥꯏꯅ ꯀꯣꯏꯁꯜꯂꯁꯨ ꯌꯥꯔꯅꯤ꯫ ꯑꯗꯨ ꯌꯥꯗ꯭ꯔꯦ, ꯔꯕꯔꯅ ꯑꯃꯨꯛ ꯃꯨꯊꯠꯄꯁꯨ ꯌꯥꯔꯦ꯫ ꯑꯗꯨꯗꯤ ꯑꯩꯅ ꯑꯃꯨꯛ ꯀꯩꯅꯣꯗ ꯆꯤꯡꯒꯦꯁꯨ ꯌꯥꯏ꯫ ꯑꯩꯅ ꯑꯁꯤꯗ ꯑꯉꯥꯡꯁꯦ ꯑꯁꯨꯃꯥꯏꯅ ꯇꯧꯔꯒ ꯑꯁꯤꯁꯦ ꯁꯦꯝꯕ ꯂꯣꯏꯔꯦꯕ꯫ ꯑꯩꯅ ꯁꯦꯝꯕ ꯂꯣꯏꯔꯦ꯫ ꯍꯧꯖꯤꯛ ꯀꯩ ꯇꯧꯅꯤ? ꯀꯦꯟꯁꯦꯜ ꯇꯧ꯫ ꯑꯁꯤꯗꯤ ꯑꯩꯅ ꯀꯩꯅꯣ ꯇꯧꯔ ꯁꯣꯏꯈ꯭ꯔꯦ꯫ ꯁꯦꯝꯕ ꯂꯣꯏꯔꯕꯅꯤꯅ ꯍꯧꯖꯤꯛ ꯑꯁꯤꯒꯤ ꯄꯣꯠꯁꯦ ꯁꯦꯞ ꯇꯧꯁꯤꯜꯂꯅꯤ꯫ ꯑꯗꯨꯒ ꯑꯁꯤꯗ ꯔꯤꯇꯔꯟ ꯍꯥꯏꯅ ꯃꯊꯛꯇ ꯑꯃ ꯌꯥꯎꯏꯁꯦ꯫ ꯌꯦꯡꯉꯣ, ꯏꯗꯤꯇꯦꯗ ꯂꯦꯁꯟ ꯍꯥꯏꯅ ꯃꯈꯥꯗ ꯑꯃ ꯌꯥꯎꯔꯛꯄ꯭ꯔꯥ? ꯏꯗꯤꯇꯦꯗ ꯂꯦꯁꯟꯁꯦ ꯑꯩꯅ ꯉꯁꯥꯏ ꯇꯤꯛ ꯃꯥꯔꯛꯀ ꯇꯧꯈꯤꯕꯗꯣ ꯇꯧꯗꯣꯏꯅꯦ꯫ ꯑꯗꯨ ꯔꯤꯇꯔꯟꯁꯦ ꯑꯩꯅ ꯅꯝꯃꯒꯦꯕ꯫ ꯔꯤꯇꯔꯟꯁꯦ ꯇꯧꯈꯤꯕꯗ ꯑꯁꯤꯒꯤ ꯁꯦꯝ ꯄꯣꯠꯁꯦ ꯑꯉꯥꯡ ꯃꯅꯥꯛꯇ ꯌꯧꯈꯤꯗꯣꯏꯅꯦꯕ꯫ ꯔꯤꯇꯔꯟ ꯑꯃꯨꯛ ꯅꯝꯃꯒꯦꯕ꯫ ꯔꯤꯇꯔꯟ ꯍꯥꯏꯅ, ꯔꯤꯇꯔꯟ your work, return ꯇꯧꯈ꯭ꯔꯦꯕ ꯍꯧꯖꯤꯛ꯫ ꯔꯤꯇꯔꯟ ꯇꯧꯈ꯭ꯔꯕꯅꯤꯅ ꯋꯥꯔꯛ ꯔꯤꯇꯔꯟ ꯇꯨ ꯁꯪꯒꯤꯇꯥ ꯗꯦꯕꯤꯗ ꯄꯣꯠ ꯆꯩꯁꯦ ꯆꯠꯈ꯭ꯔꯕꯅꯤ꯫ ꯑꯗꯨꯗꯤ ꯑꯦꯁ ꯑꯦ ꯁ꯭ꯇꯨꯗꯦꯟ ꯑꯃꯨꯛ, ꯁ꯭ꯇꯨꯗꯦꯟꯗꯨꯅ ꯀꯃꯥꯏꯅ ꯎꯗꯣꯏꯅꯣ ꯍꯥꯏꯕꯁꯦ ꯑꯩꯈꯣꯏꯒꯤ ꯁꯥꯏꯠꯇꯒꯤꯗꯤ ꯁꯨꯃꯥꯏꯅ ꯀꯔꯦꯛꯁꯟ ꯇꯧꯔ ꯇꯧꯔ ꯊꯥꯗꯣꯛꯈꯤꯗꯧꯔꯕꯅꯦꯕ ꯀꯣ꯫ ꯍꯧꯖꯤꯛ ꯁ꯭ꯇꯨꯗꯦꯟ ꯃꯅꯥꯛ ꯆꯠꯂꯁꯤ, ꯑꯗꯨꯒ ꯂꯣꯏꯁꯤꯜꯂꯁꯤ, ꯌꯦꯡꯉꯁꯤꯀꯣ꯫ ꯌꯦꯡꯉꯣ, ꯉꯁꯥꯏ ꯁꯣꯝꯗꯒꯤ ꯔꯤꯇꯔꯟ ꯇꯧꯈꯤꯕ ꯄꯣꯠꯁꯦ ꯑꯁꯤꯗ ꯌꯦꯡꯉꯣ, ꯃꯦꯁꯦꯖꯇ ꯌꯥꯎꯔꯝꯃꯤꯁꯦ, NG Kiranjit Singh, return lesson number 1, ꯀꯅꯥꯗ? ꯃꯥꯒꯤ ꯏꯃꯦꯜ ꯊꯥꯈ꯭ꯔꯦ ꯍꯥꯏꯕꯅꯦꯕ꯫ ꯅꯠꯇ꯭ꯔꯥ? ꯑꯁꯤꯗ ꯆꯠꯈ꯭ꯔꯦꯕ꯫ ꯏꯃꯦꯜꯗ ꯂꯩꯔꯝꯒꯗꯣꯏꯅꯦ꯫ ꯉꯁꯥꯏ ꯑꯩꯅ ꯍꯥꯏꯕꯗꯣ ꯏꯃꯦꯜꯗ ꯂꯩꯔꯝꯒꯅꯤ꯫ ꯑꯗꯨꯗꯤ ꯏꯃꯦꯜꯒꯤ ꯊ꯭ꯔꯨꯅꯁꯨ ꯆꯪꯕ ꯌꯥꯔꯦ꯫ ꯑꯣꯄꯟ ꯅꯝꯃꯣ, ꯑꯣꯄꯟ ꯀ꯭ꯂꯥꯁꯔꯨꯝꯗ ꯆꯪꯉꯣ, ꯏꯃꯦꯜꯒꯤ ꯊ꯭ꯔꯨꯅꯁꯨ ꯆꯪꯕ ꯌꯥꯔꯦ, ꯅꯠꯇ꯭ꯔꯒ ꯑꯩ ꯀ꯭ꯂꯥꯁꯔꯨꯝꯗ ꯆꯪꯉꯒ ꯅꯨꯡꯇꯤꯒꯤ ꯌꯦꯡꯕꯩ ꯇꯥꯏꯞꯇ ꯌꯦꯡꯕ ꯌꯥꯔꯅꯦꯕ꯫ ꯑꯗꯩ ꯑꯁꯤꯗ ꯌꯦꯡꯉꯣ, ꯃꯥꯅ ꯁꯤꯗ your work ꯍꯥꯏꯅ ꯑꯃ ꯌꯥꯎꯕ꯭ꯔꯥ? Your work ꯍꯥꯏꯕꯁꯤꯗ ꯌꯥꯎꯕꯁꯤꯗ ꯉꯁꯥꯏꯒꯤ ꯑꯦꯗꯤꯇꯦꯠ ꯂꯦꯁꯟ ꯍꯥꯏꯅ ꯑꯃ ꯌꯥꯎꯕ꯭ꯔꯥ? ꯁꯦꯀꯦꯟ ꯄꯥꯔꯠꯇ, ꯃꯃꯥꯡꯒꯤꯁꯤꯗꯤ ꯃꯥꯅ ꯇꯧꯖꯕꯅꯤ, ꯁꯦꯀꯦꯟꯒꯤꯁꯤꯅ ꯑꯥꯗꯒꯤ ꯇꯧꯔ ꯊꯥꯗꯣꯔꯛꯑꯕꯅꯤ꯫ ꯑꯗꯨ ꯌꯦꯡꯉꯁꯤꯀꯣ, ꯁꯦꯀꯦꯟ ꯋꯥꯔꯗꯁꯤꯗ ꯀꯔꯤ ꯌꯥꯎꯒꯦꯅ꯫ ꯑꯩꯅ ꯑꯥꯗ ꯇꯧꯈꯤꯕ ꯃꯌꯥꯝꯗꯣ ꯑꯁꯤꯗ ꯎꯕ꯭ꯔꯥ? ꯎꯔꯕ꯭ꯔꯥ? ꯑꯁꯨꯃꯥꯏꯅ ꯂꯣꯏ ꯎꯗꯣꯏꯅꯦꯕ꯫ ꯑꯗꯨꯅ ꯑꯉꯥꯡꯁꯤꯅ ꯈꯪꯗꯣꯏꯅꯦꯕ ꯃꯥꯅ ꯇꯧꯈꯤꯕꯁꯦ ꯀꯗꯥꯏꯗ ꯂꯥꯜꯂꯤ ꯆꯨꯝꯃꯤ ꯍꯥꯏꯅ꯫ ꯋꯥꯠꯁꯑꯦꯞꯇꯗꯤ ꯑꯗꯨꯒꯤ ꯄꯣꯠꯇꯣ ꯇꯧꯒꯦ ꯍꯥꯏꯔꯗꯤ ꯈꯤꯇꯪ ꯂꯨꯏꯀꯣ꯫ ꯑꯩꯈꯣꯏꯅ ꯁꯦꯞ ꯇꯧꯗꯣꯏꯅꯤ, ꯁ꯭ꯀ꯭ꯔꯤꯟꯁꯣꯠ ꯀꯥꯞꯇꯣꯏꯅꯤ, ꯁ꯭ꯀ꯭ꯔꯤꯟꯁꯣꯠ ꯀꯥꯞꯄꯒ ꯑꯃꯨꯛ ꯌꯦꯡꯗꯣꯏꯅꯦꯕ꯫ ꯑꯁꯤꯗꯗꯤ ꯑꯩꯅ ꯆꯥꯎꯊꯣꯛꯑꯒ ꯃꯥꯏ ꯃꯐꯝꯗ ꯀꯣꯟꯁꯤꯜꯂꯒ ꯌꯦꯡꯒꯦꯁꯨ ꯌꯥꯔꯦ꯫ ꯑꯩ ꯍꯧꯖꯤꯛ ꯎꯔꯦ꯫ ꯑꯁꯤꯅꯦ ꯁ꯭ꯇꯨꯗꯦꯟꯅ ꯎꯗꯣꯏꯕ ꯊꯕꯛꯁꯦ꯫ ꯑꯗꯨꯅ ꯑꯁꯤꯗ ꯇꯧꯕꯩ ꯀꯥꯟꯅꯕꯅ ꯉꯁꯥꯏꯒꯤ ꯄꯣꯠꯇꯣ ꯒꯨꯒꯜ ꯗ꯭ꯔꯥꯏꯚꯇ ꯂꯩꯈꯤꯗꯣꯏꯅꯤ꯫ ꯑꯗꯨꯒ ꯋꯥꯠꯁꯑꯦꯞꯇ ꯋꯥꯏ ꯆꯤꯜꯂꯔꯣꯏ꯫ ꯑꯁꯤ ꯈꯛꯇꯅꯤꯀꯣ ꯉꯁꯤ ꯇꯧꯗꯣꯏꯁꯦ꯫ ꯑꯗꯨꯅ ꯑꯃꯨꯛꯇꯪ ꯇ꯭ꯔꯥꯏ ꯇꯧꯔꯒ ꯌꯦꯡꯉꯨꯅꯦ ꯑꯣꯖꯥ ꯃꯌꯥꯝ, ꯒ꯭ꯌꯥꯟ ꯇꯥꯅꯕ꯫ Thank you.